ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯄꯨꯔꯒ ꯂꯥꯛꯆꯔꯤ ꯑꯩꯈꯣꯏꯅ ꯊꯥꯕ ꯍꯧꯖꯈ꯭ꯔꯕ ꯋꯥꯔꯤꯗ ꯃꯤꯅꯣꯛꯇꯨꯅ ꯀꯧꯔꯤ ꯑꯅꯤꯁꯨꯕ ꯁꯔꯨꯛ꯫ ꯉꯁꯤꯒꯤ ꯑꯅꯤꯁꯨꯕ ꯁꯔꯨꯛ ꯑꯁꯤꯗꯅ ꯋꯥꯔꯤ ꯑꯁꯤꯅ ꯀꯔꯤꯕꯨ ꯍꯥꯏꯅꯤꯡꯂꯤꯕ, ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ ꯃꯤꯅꯣꯛꯇꯨꯅ ꯀꯧꯔꯤ ꯑꯅꯤꯁꯨꯕ ꯁꯔꯨꯛ꯫ ꯃꯊꯪꯒꯤ ꯅꯨꯃꯤꯠ ꯑꯃꯗ ꯆꯤꯡꯂꯦꯝꯕ ꯃꯥꯒꯤ ꯐꯣꯟ ꯑꯗꯨꯕꯨ ꯄꯨꯔꯒ ꯃꯍꯥꯛꯀꯤ ꯂꯩꯀꯥꯏꯒꯤ ꯃꯃꯥꯟꯅꯕꯁꯤꯡꯒꯤ ꯃꯅꯥꯛꯇ ꯂꯥꯛꯑꯦ꯫ ꯑꯗꯨꯒ ꯃꯥꯅ ꯌꯦꯡꯈꯤꯕ ꯚꯤꯗꯤꯑꯣ ꯑꯗꯣ ꯃꯃꯥꯟꯅꯕꯁꯤꯡꯗ ꯌꯦꯡꯍꯜꯂꯦ꯫ ꯌꯥꯝꯅ ꯈꯣꯏꯔꯥꯡꯅꯁꯨ ꯆꯤꯡꯂꯦꯝꯕꯅ ꯃꯃꯥꯟꯅꯕꯁꯤꯡ ꯑꯗꯨꯗ ꯍꯪꯉꯦ, "ꯑꯁꯤꯒꯤ ꯅꯨꯄꯤꯁꯦ ꯅꯈꯣꯏ ꯈꯪꯕ꯭ꯔꯥ? ꯑꯗꯣ ꯃꯥꯒꯤ ꯑꯇꯣꯞꯄ ꯚꯤꯗꯤꯑꯣꯁꯤꯡ ꯅꯈꯣꯏ ꯍꯥꯟꯅ ꯌꯦꯡꯂꯕ꯭ꯔꯥ? ꯌꯦꯡꯉꯨ ꯇꯨ, ꯃꯁꯛꯁꯨ ꯈꯨꯐꯖ ꯑꯃꯅꯤ꯫ ꯐꯦꯁꯕꯨꯛꯇ ꯃꯥꯒꯤ ꯑꯦꯀꯥꯎꯟꯁꯦ ꯀꯔꯤ ꯍꯥꯏꯅ ꯍꯥꯡꯂꯝꯒꯅꯤ? ꯅꯈꯣꯏ ꯈꯪꯅꯕ ꯌꯥꯎꯕ꯭ꯔꯥ?" ꯆꯤꯡꯂꯦꯝꯕꯒꯤ ꯚꯤꯗꯤꯑꯣ ꯑꯗꯣ ꯍꯧꯖꯤꯛꯇꯤ ꯃꯈꯣꯏꯒꯤ ꯃꯃꯥꯟꯅꯕꯁꯤꯡ ꯄꯨꯟꯅ ꯌꯦꯡꯉꯤ꯫ ꯚꯤꯗꯤꯑꯣ ꯑꯗꯨ ꯌꯦꯡꯂꯕ ꯃꯇꯨꯡꯗ ꯑꯃꯅ ꯑꯃ ꯈꯨꯝꯂꯛꯑꯦ, "ꯑꯁꯤꯒꯤ ꯚꯤꯗꯤꯑꯣꯁꯦ ꯑꯩꯈꯣꯏꯁꯨ ꯍꯥꯟꯅ ꯊꯦꯡꯅꯈ꯭ꯔꯦ꯫ ꯑꯁꯤ ꯅꯠꯇꯕ ꯑꯇꯣꯞꯄ ꯃꯥꯅ ꯑꯦꯛꯇꯤꯡ ꯇꯧꯕ ꯚꯤꯗꯤꯑꯣ ꯑꯍꯨꯝ ꯃꯔꯤ ꯑꯃꯁꯨ ꯑꯩꯈꯣꯏ ꯎꯈ꯭ꯔꯦ꯫ ꯑꯗꯨꯕꯨ ꯃꯥꯁꯦ ꯐꯦꯁꯕꯨꯛꯇ ꯀꯔꯤ ꯍꯥꯏꯅ ꯍꯥꯡꯕꯅꯣ, ꯀꯔꯤ ꯑꯦꯀꯥꯎꯟ ꯂꯩꯕꯅꯣ ꯍꯥꯏꯕꯗꯤ ꯑꯩꯈꯣꯏ ꯆꯞ ꯆꯥꯅ ꯈꯪꯗꯦ꯫ ꯑꯗꯣ ꯆꯤꯡꯂꯦꯝꯕ, ꯅꯪꯅ ꯚꯤꯗꯤꯑꯣ ꯑꯁꯤꯗ ꯊꯋꯥꯏ ꯇꯥꯅ ꯌꯦꯡꯂꯤꯕꯁꯦ, ꯅꯪ ꯅꯨꯄꯤꯁꯤꯗ ꯀꯔꯤꯒꯨꯝꯕ ꯈꯔꯗꯤ ꯈꯟꯕ ꯃꯥꯜꯂꯦ꯫ ꯍꯥꯏꯌꯨꯅꯦ, ꯑꯃꯨꯛꯇ ꯈꯨꯝꯃꯨꯅꯦ꯫ ꯅꯪꯕꯨ ꯚꯤꯗꯤꯑꯣ ꯑꯁꯤ ꯌꯦꯡꯂꯨꯕꯗꯒꯤ ꯀꯔꯤꯒꯨꯝꯕ ꯈꯔ ꯐꯥꯎꯕ꯭ꯔꯥꯕ?" ꯆꯤꯡꯂꯦꯝꯕꯗꯣ ꯑꯗꯨꯝꯅ ꯍꯪꯂꯛꯄ ꯃꯇꯝꯗ ꯈꯨꯝꯐꯝ ꯈꯪꯗꯦ, ꯅꯣꯛꯐꯦꯠ ꯇꯧꯅ ꯈꯨꯝꯃꯦ, "ꯈꯪꯗꯦꯗ ꯏꯇꯥꯎ, ꯃꯥꯒꯤ ꯃꯑꯣꯡ ꯃꯇꯧ, ꯃꯥꯒꯤ ꯃꯤꯠꯌꯦꯡ ꯅꯥꯌꯦꯡꯁꯦ ꯑꯩꯒꯤ ꯋꯥꯈꯜꯗꯁꯨ ꯀꯔꯤꯒꯨꯝꯕ ꯈꯔ ꯐꯥꯎꯏ꯫ ꯑꯗꯣ ꯃꯥꯒꯤ ꯚꯤꯗꯤꯑꯣꯁꯤꯕꯨꯗꯤ ꯂꯥꯏꯀꯤꯒꯤꯅꯤ ꯍꯥꯏꯕꯗꯤ ꯈꯪꯉꯤ꯫ ꯂꯥꯏꯀꯤꯗ ꯃꯥꯒꯤ ꯑꯦꯀꯥꯎꯟꯁꯦ ꯀꯔꯤ ꯍꯥꯏꯔꯒ ꯊꯤꯔꯒꯗꯤ ꯐꯪꯒꯅꯤ? ꯑꯗꯣ ꯀꯅꯥꯗ ꯍꯪꯗꯣꯏꯅꯣꯕ? ꯚꯤꯗꯤꯑꯣ ꯂꯣꯏꯁꯤꯜꯂꯛꯄꯗ ꯃꯥꯒꯤ ID ꯊꯥꯕꯗꯣ ꯑꯗꯨ ꯌꯦꯡꯒꯦ ꯇꯧꯕꯅꯦ꯫ ꯑꯗꯨꯁꯨ ꯚꯤꯗꯤꯑꯣꯁꯤꯅ ꯐꯨꯜ ꯑꯣꯏꯗꯕꯗꯒꯤ ꯑꯃꯠꯇꯁꯨ ꯈꯪꯗ꯭ꯔꯦ꯫ ꯅꯈꯣꯏꯅ ꯍꯥꯟꯅ ꯊꯦꯡꯅꯈꯤ ꯍꯥꯏꯕ, ꯌꯦꯡꯈꯤ ꯍꯥꯏꯕꯁꯤꯡꯗꯣ, ꯑꯗꯨꯒꯤ ꯚꯤꯗꯤꯑꯣꯁꯤꯡꯗꯣ ꯅꯈꯣꯏ ꯈꯪꯕ꯭ꯔꯥꯕ? ꯑꯃꯨꯛꯇ ꯌꯦꯡꯁꯤ꯫ ꯑꯗꯨꯒ ꯃꯥꯒꯤ IDꯗꯣ ꯀꯔꯤ ꯍꯥꯏꯅ ꯂꯩꯕꯅꯣ ꯈꯪꯁꯦꯕ꯫" ꯆꯤꯡꯂꯦꯝꯕꯒꯤ ꯋꯥꯗꯨꯗ ꯑꯃꯅ ꯑꯃ ꯈꯨꯝꯃꯦ, "ꯍꯣꯏ, ꯌꯦꯡꯁꯤ꯫ ꯑꯩꯈꯣꯏꯁꯨ ꯍꯥꯟꯅ ꯃꯥꯒꯤ ꯚꯤꯗꯤꯑꯣꯁꯦ ꯊꯦꯡꯅꯈ꯭ꯔꯕꯅꯤ꯫ ꯑꯩꯈꯣꯏ ꯃꯁꯦꯟꯁꯨ ꯍꯥꯏꯅꯔꯤꯕꯅꯤ, ꯑꯁꯤꯒꯤ ꯅꯨꯄꯤꯁꯦ ꯌꯦꯡꯕ ꯌꯥꯝꯅ ꯅꯨꯡꯉꯥꯏ, ꯑꯗꯨꯒ ꯃꯥꯅ ꯇꯧꯕ ꯑꯦꯛꯇꯤꯡꯁꯤꯡꯁꯦ ꯌꯥꯝꯅ ꯐꯖꯩ ꯍꯥꯏꯗꯨꯅ ꯑꯩꯈꯣꯏ ꯃꯁꯦꯟꯁꯨ ꯋꯥꯔꯤ ꯁꯥꯟꯅꯔꯝꯕꯅꯤ꯫ ꯑꯗꯨꯕꯨ ꯍꯧꯖꯤꯛꯇꯤ ꯅꯪꯁꯨ ꯚꯤꯗꯤꯑꯣꯁꯤ ꯌꯦꯡꯂꯨꯕꯗꯒꯤ ꯅꯪꯁꯨ ꯉꯥꯎꯔꯝꯂꯒꯅꯤ꯫ ꯃꯤ ꯌꯥꯝꯅ ꯉꯥꯎꯅꯕꯅꯦ꯫ ꯃꯥꯒꯤ ꯚꯤꯗꯤꯑꯣ ꯍꯦꯛ ꯌꯦꯡꯂꯨꯕꯁꯤꯡꯁꯦ ꯑꯗꯨꯝ ꯉꯥꯎꯔꯒ ꯂꯩꯔꯕꯅꯦ꯫ ꯃꯥꯒꯤ ꯃꯃꯣꯟ ꯅꯣꯛꯄ ꯃꯤꯅꯣꯛꯁꯤꯅ ꯑꯃꯨꯛꯀ ꯍꯦꯟꯅ ꯃꯤꯕꯨ ꯁꯨꯝꯍꯠꯄꯅꯦ꯫ ꯑꯗꯨ ꯐꯔꯦꯅꯦ, ꯑꯩꯈꯣꯏ ꯃꯌꯥꯝ ꯅꯪꯒꯤ ꯃꯇꯦꯡ ꯄꯥꯡꯂꯒꯦ꯫ ꯃꯥꯒꯤ ꯑꯥꯏꯗꯤꯁꯦ ꯀꯔꯤ ꯍꯥꯏꯅ ꯍꯥꯡꯕꯅꯣ ꯍꯥꯏꯕꯁꯨ ꯑꯩꯈꯣꯏ ꯃꯌꯥꯝ ꯆꯪꯂꯒ ꯊꯤꯔꯁꯦ꯫ ꯑꯗꯣ ꯅꯪꯕꯨ ꯃꯉꯣꯟꯗ ꯀꯔꯤ ꯍꯥꯏꯗꯣꯏꯅꯣ? ꯑꯗꯨꯒ ꯃꯉꯣꯟꯗ ꯐꯣꯂꯣ ꯇꯧꯔꯒ ꯀꯔꯤ ꯋꯥꯕꯨ ꯍꯥꯏꯒꯅꯣꯕ? ꯉꯝꯁꯨ ꯉꯝꯃꯣꯏꯗꯕꯗ, ꯅꯨꯄꯥꯁꯨ ꯊꯣꯛꯇꯕ, ꯌꯥꯝꯅ ꯄꯥꯡꯗꯕ ꯅꯪꯅꯕꯨ ꯀꯔꯤ ꯇꯧꯕ ꯉꯝꯗꯣꯏꯅꯣ? ꯆꯤꯡꯂꯦꯝꯕꯅ ꯑꯃꯨꯛ ꯈꯨꯝꯃꯤ, "ꯑꯗꯨꯕꯨꯗꯤ ꯑꯩꯁꯨ ꯃꯉꯣꯟꯗ ꯀꯔꯤ ꯍꯥꯏꯒꯗꯕꯅꯣ ꯍꯥꯏꯐꯝ ꯈꯪꯗꯦꯗ꯫ ꯃꯥꯒꯤ ꯚꯤꯗꯤꯑꯣꯁꯤꯡꯁꯦ ꯃꯤꯠ ꯀꯨꯞꯇꯕ ꯃꯈꯩ ꯑꯩ ꯌꯦꯡꯂꯒ ꯂꯩꯅꯤꯡꯉꯤ꯫ ꯃꯥ ꯀꯅꯥꯅꯣ ꯀꯔꯤꯅꯣ ꯍꯥꯏꯕꯗꯤ ꯑꯩꯅꯁꯨ ꯈꯪꯗꯦ꯫ ꯑꯗꯨꯕꯨ ꯃꯥꯒꯤ ꯚꯤꯗꯤꯑꯣꯁꯤ ꯈꯛꯇꯪ ꯎꯔꯨꯕꯗ ꯑꯩꯒꯤ ꯋꯥꯈꯜꯗ, ꯊꯃꯣꯏꯁꯤꯗ ꯀꯔꯤꯒꯨꯝꯕ ꯈꯔꯗꯤ ꯑꯗꯨꯝ ꯐꯥꯎꯔꯒ ꯂꯩꯔꯦ꯫" ꯃꯈꯣꯏꯒꯤ ꯃꯔꯛ ꯑꯁꯤꯗ ꯔꯣꯃꯤꯌꯣ ꯀꯧꯕ ꯃꯃꯥꯟꯅꯕ ꯑꯃ ꯌꯥꯎꯔꯤ꯫ ꯃꯤꯅꯕꯨ ꯋꯥꯔꯤ ꯁꯥꯟꯅꯔꯕ, ꯑꯗꯨꯒ ꯈꯔ ꯁꯦꯔꯤꯌꯁ ꯑꯣꯏꯅ ꯋꯥꯔꯤ ꯑꯃ ꯍꯥꯏꯕ ꯇꯥꯔꯕꯗꯤ ꯃꯥꯗꯤ ꯍꯦꯛꯇꯃꯛ ꯐꯔꯛ ꯐꯨꯕꯅꯤ꯫ ꯍꯥꯏꯕꯒ ꯇꯧꯕꯒ ꯔꯣꯃꯤꯌꯣꯅ ꯃꯈꯨꯝꯂꯛꯏ, "ꯆꯤꯡꯂꯦꯝꯕ, ꯂꯥꯏꯀꯤ ꯚꯤꯗꯤꯑꯣꯗ ꯃꯁꯛ ꯐꯖꯕ ꯅꯨꯄꯤꯅꯕꯨ ꯀꯌꯥꯝ ꯐꯖꯔꯝꯗꯣꯏꯅꯣ? ꯍꯧꯖꯤꯛꯇꯤ ꯑꯦꯄ꯭ꯂꯤꯀꯦꯁꯟ, ꯁꯣꯐꯋꯦꯌꯔ ꯃꯈꯜ ꯃꯈꯜ ꯊꯣꯛꯄꯅꯤꯅ ꯃꯁꯛ ꯐꯖꯍꯟꯕꯁꯨ ꯑꯗꯨꯝ ꯌꯥꯕꯅꯤ꯫ ꯑꯃꯨꯕ ꯀꯌꯥ ꯑꯃꯁꯨ ꯑꯗꯨꯝ ꯉꯧꯍꯟꯕꯅꯤ꯫ ꯑꯗꯣ ꯅꯪꯅꯁꯨ ꯃꯁꯛ ꯃꯨꯟꯅ ꯈꯪꯗꯕ, ꯀꯅꯥꯅꯣ ꯀꯔꯤꯅꯣ ꯈꯪꯗꯕ ꯅꯨꯄꯤ ꯑꯃꯗ ꯅꯪꯅ ꯑꯗꯨꯝꯅ ꯈꯜꯂꯤꯕꯗꯣ ꯑꯩꯗꯤ ꯈꯜꯍꯟꯅꯤꯡꯗꯦ꯫ ꯋꯥꯈꯜ ꯃꯨꯟꯅ ꯈꯟꯊꯧ꯫ ꯃꯥꯒꯤ ꯚꯤꯗꯤꯑꯣꯁꯤꯡ ꯑꯗꯣ ꯃꯨꯟꯅꯃꯛꯇꯤ ꯌꯦꯡꯉꯨꯅꯦ꯫ ꯃꯥꯅ ꯑꯦꯛꯇꯤꯡ ꯇꯧꯔꯤꯕꯅꯦꯅ ꯇꯧꯔꯤꯕꯗꯣ ꯃꯆꯤꯟꯁꯨ ꯀꯟꯅ ꯀꯥꯗꯕꯅꯦ꯫ ꯑꯩꯅ ꯁꯨꯝ ꯈꯟꯕꯗ ꯃꯥꯁꯦ ꯃꯌꯥꯁꯨ ꯈꯔ ꯀꯥꯝꯂꯝꯒꯗꯕ ꯃꯥꯜꯂꯦ꯫" ꯃꯥꯒꯤ ꯋꯥꯗꯨ ꯇꯥꯕꯗ ꯑꯃꯅ ꯑꯃꯨꯛ ꯈꯨꯝꯃꯦ, "ꯑꯁ, ꯌꯥꯔꯦꯍꯦ, ꯃꯤꯅ ꯃꯨꯠ ꯂꯩꯅ ꯋꯥꯔꯤ ꯁꯥꯔꯀꯥꯟꯗ ꯑꯗꯨꯝꯅ ꯀꯔꯦꯝ ꯇꯧꯕꯤꯒꯅꯨ꯫ ꯆꯤꯡꯂꯦꯝꯕꯁꯦ ꯋꯥꯈꯜ ꯅꯨꯡꯉꯥꯏꯈꯤꯔꯣꯏ ꯍꯥꯏꯕ꯫" ꯔꯣꯃꯤꯌꯣꯅ ꯑꯃꯨꯛꯀ ꯃꯈꯥ ꯇꯥꯅ ꯈꯨꯝꯂꯦ, "ꯑꯩꯅ ꯍꯥꯏꯔꯤꯕꯁꯦ ꯐꯥꯒꯤꯗꯤ ꯅꯠꯇꯦ꯫ ꯑꯩꯅ ꯋꯥ ꯉꯥꯡꯕ ꯈꯨꯗꯤꯡꯒꯤ ꯅꯈꯣꯏꯅ ꯍꯦꯛꯇꯃꯛ ꯐꯥꯒꯤ ꯑꯣꯏꯅ ꯈꯜꯂꯦ꯫ ꯑꯁꯦꯡꯕꯗꯤ ꯏꯇꯥꯎ, ꯅꯨꯃꯤꯗꯥꯡꯒꯤ ꯃꯇꯝꯗ ꯃꯩꯕꯨ ꯃꯨꯠꯈ꯭ꯔꯕꯗꯤ ꯅꯣꯛꯇ꯭ꯔꯗꯤ ꯎꯕ ꯐꯪꯗꯕ ꯅꯨꯄꯤ ꯀꯌꯥ ꯑꯃꯁꯨ ꯂꯩꯕꯅꯤ꯫ ꯑꯗꯨꯕꯨ ꯐꯦꯁꯕꯨꯛꯇ ꯂꯥꯏꯀꯤꯗꯗꯤ ꯑꯣꯟꯊꯣꯛꯅ ꯉꯧꯈ꯭ꯔꯦ, ꯏꯐ ꯐꯖꯕ ꯃꯈꯩ ꯅꯥꯜꯂꯦ꯫ ꯑꯗꯨꯕꯨ ꯑꯁꯦꯡꯕ ꯎꯔꯕ ꯀꯥꯟꯗꯗꯤ ꯃꯈꯣꯏꯒꯤ ꯁꯛꯐꯝꯁꯤꯡ ꯑꯁꯦ ꯑꯗꯨꯝ ꯈꯦꯠꯅꯕꯅꯤ꯫ ꯑꯩꯈꯣꯏꯒꯤ ꯃꯔꯨꯞ ꯆꯤꯡꯂꯦꯝꯕꯗꯤ ꯈꯔꯅꯒ ꯄꯪꯕꯅꯦ꯫ ꯑꯣ, ꯁꯣꯏꯔꯔꯣꯏ꯫ ꯏꯇꯥꯎ, ꯅꯪ ꯈꯔꯗꯤ ꯆꯦꯛꯁꯤꯜꯂꯣ꯫ ꯐꯦꯁꯕꯨꯛ ꯂꯥꯏꯀꯤꯒꯤ ꯐꯖꯕ ꯚꯤꯗꯤꯑꯣꯁꯤꯡꯗ ꯅꯪꯅ ꯉꯥꯎꯔꯤꯕꯗꯣ ꯅꯪ ꯁꯣꯏꯗ꯭ꯔꯕꯅꯤ꯫ ꯈ꯭ꯋꯥꯏꯗꯒꯤ ꯃꯁꯛ ꯊꯤꯕ ꯅꯨꯄꯤ ꯑꯃꯅ ꯅꯪꯕꯨ ꯐꯥꯈꯤꯕ ꯍꯥꯏꯕꯁꯦ ꯑꯗꯨꯝ ꯁꯣꯏꯗ꯭ꯔꯕꯅꯤ꯫ ꯍꯧꯖꯤꯛꯀꯥꯟꯁꯦ ꯃꯧꯅ ꯂꯩꯁꯥꯕꯤ ꯁꯥꯕꯁꯨ ꯌꯥꯝꯅ ꯂꯩꯕꯅꯤ꯫ ꯑꯩꯒꯤ ꯋꯥꯗꯤ ꯀꯅꯥꯅꯣ ꯀꯔꯤꯅꯣ ꯈꯪꯂꯒ ꯀꯣꯏꯕꯁꯦ ꯑꯁꯤꯅ ꯈ꯭ꯋꯥꯏꯗꯒꯤ ꯍꯦꯟꯅ ꯐꯕꯅꯤ꯫ ꯅꯨꯄꯥ ꯀꯌꯥ ꯑꯃꯗ ꯅꯨꯡꯁꯤꯕꯒꯤ ꯔꯣꯃꯥꯟꯁꯁꯦ ꯐꯖꯅ ꯇꯧꯔꯨꯔꯒ ꯀꯔꯤꯃꯠꯇ ꯈꯪꯖꯗꯕ ꯄꯥꯈꯪꯁꯤꯡꯗ ꯌꯥꯝꯅ ꯂꯧꯁꯤꯡ ꯂꯩꯕ ꯁꯥꯕ, ꯒ꯭ꯌꯥꯟ ꯇꯥꯕ ꯁꯥꯗꯨꯅ ꯄꯥꯎꯇꯥꯛ ꯄꯤꯕ ꯅꯨꯄꯤꯁꯨ ꯑꯗꯨꯝ ꯂꯩꯕꯅꯤ꯫ ꯑꯗꯣ ꯅꯪꯗꯤ ꯅꯨꯄꯤꯅꯒ ꯑꯃꯠꯇ ꯀꯣꯏꯔꯛꯇꯕꯅꯦ꯫ ꯑꯣ, ꯅꯪꯒꯤ ꯅꯇꯧꯁꯦ, ꯅꯪꯒꯤ ꯄꯨꯟꯁꯤꯁꯦ ꯑꯣꯟꯊꯣꯛꯅ ꯄꯥꯝꯃꯨꯈ꯭ꯔꯦꯗ꯫ ꯑꯗꯨꯅꯅꯤ ꯑꯩꯈꯣꯏꯗꯤ ꯉꯁꯤ ꯐꯥꯎꯕ ꯅꯨꯄꯤ ꯑꯃꯠꯇ ꯀꯣꯏꯗ꯭ꯔꯤꯕꯁꯦ꯫ ꯑꯗꯨꯒ ꯑꯩꯅ ꯊꯥꯖꯕ ꯅꯨꯄꯤꯁꯨ ꯑꯃꯠꯇ ꯐꯥꯎꯕ ꯂꯩꯇꯦ ꯃꯇꯝ ꯑꯁꯤꯗ꯫ ꯃꯥꯒꯤ ꯋꯥꯗꯨ ꯇꯥꯕꯗ ꯃꯃꯥꯟꯅꯕ ꯑꯃꯅ ꯑꯃꯨꯛ ꯈꯨꯝꯃꯦ, "ꯅꯪꯗꯤ ꯊꯥꯖꯔꯣꯏꯌꯦ꯫ ꯐꯅ ꯐꯕ ꯅꯨꯄꯤ ꯑꯣꯏꯔꯕꯁꯨ ꯅꯪꯒꯤ ꯋꯥꯈꯜꯗꯗꯤ ꯑꯗꯨꯝ ꯃꯥꯜꯂꯒꯗꯕꯅꯦ꯫ ꯑꯗꯣ ꯅꯪꯅ ꯊꯥꯖꯗ꯭ꯔꯤꯕꯗꯣ ꯀꯔꯤꯒꯤꯅꯣ ꯈꯪꯕ꯭ꯔꯥ? ꯅꯪꯅ ꯋꯥꯈꯜ ꯂꯥꯜꯂꯨꯕ, ꯅꯪꯅ ꯃꯤꯠꯌꯦꯡ ꯂꯥꯟꯅ ꯂꯥꯟꯅ ꯎꯕꯒꯤꯅꯦ꯫ ꯃꯤ ꯈꯨꯗꯤꯡꯃꯛꯁꯦ ꯐꯅ ꯈꯜꯂꯨ, ꯐꯅ ꯌꯦꯡꯉꯨ, ꯑꯗꯨꯝ ꯐꯔꯒꯗꯕꯅꯦ꯫ ꯅꯪꯅ ꯐꯠꯇꯅ ꯈꯜꯂꯕ, ꯅꯪꯅ ꯐꯠꯇꯕ ꯇꯧꯔꯕꯗꯤ ꯃꯤ ꯈꯨꯗꯤꯡꯃꯛꯁꯦ ꯑꯗꯨꯝ ꯐꯠꯇꯕꯅꯦ꯫ ꯆꯤꯡꯂꯦꯝꯕ, ꯃꯥꯅ ꯍꯥꯏꯔꯤꯕ ꯋꯥꯁꯦ ꯃꯁꯤꯡ ꯊꯥꯔꯨꯅꯨ, ꯃꯋꯥ ꯂꯧꯔꯨꯅꯨ꯫ ꯃꯥꯗꯤ ꯀꯔꯟ ꯇꯝ ꯉꯥꯡꯂꯒ ꯂꯩꯕꯅꯦ꯫ ꯃꯥꯒ ꯄꯨꯜꯂꯕ, ꯃꯥꯅ ꯇꯣꯏꯅ ꯋꯥꯔꯤ ꯁꯥꯕꯗꯣ ꯅꯪꯅ ꯇꯥꯕ ꯇꯥꯔꯕꯗꯤ ꯅꯪꯁꯨ ꯅꯨꯄꯤ ꯍꯥꯏꯕꯁꯦ ꯑꯃꯠꯇ ꯊꯥꯖꯔꯣꯏ꯫ ꯑꯗꯨꯒ ꯅꯪꯁꯦ ꯅꯨꯄꯤ ꯀꯣꯏꯅꯤꯡꯕꯁꯨ ꯑꯃꯠꯇ ꯐꯥꯎꯔꯣꯏ꯫ ꯃꯥꯅ ꯉꯥꯡꯂꯤꯕ ꯋꯥꯁꯦ ꯃꯨꯟꯅꯁꯨ ꯇꯥꯔꯨꯅꯨ꯫" ꯔꯣꯃꯤꯌꯣꯅ ꯑꯃꯨꯛ ꯈꯨꯝꯃꯦ, "ꯑꯣ, ꯑꯩꯅ ꯍꯥꯏꯔꯤꯕ ꯋꯥꯁꯦ ꯐꯥꯒꯤ ꯑꯣꯏꯅ ꯇꯥꯍꯜꯂꯕ? ꯆꯤꯡꯂꯦꯝꯕ, ꯕꯁꯟꯇꯅꯗꯤ ꯐꯖꯅ ꯍꯥꯏꯗ꯭ꯔꯥ? ꯒ꯭ꯌꯥꯟ ꯇꯥꯕ ꯁꯥꯗꯨꯅ ꯅꯪꯉꯣꯟꯗ ꯋꯥꯔꯤ ꯀꯌꯥ ꯑꯃ ꯇꯝꯗ꯭ꯔꯥ? ꯑꯗꯨꯕꯨ ꯃꯥꯁꯨ ꯃꯥꯅ ꯀꯣꯏꯔꯤꯕ ꯅꯨꯄꯤꯁꯦ ꯊꯃꯣꯏ ꯁꯦꯡꯉꯤ ꯍꯥꯏꯗꯨꯅ ꯈꯟꯖꯔꯤꯕꯅꯤ꯫ ꯑꯗꯨꯕꯨ ꯃꯥꯒꯤ ꯅꯨꯄꯤꯗꯨꯅ ꯀꯔꯤ ꯇꯧꯔꯤ ꯍꯥꯏꯕꯗꯤ ꯃꯥꯗꯤ ꯀꯔꯤꯃꯠꯇ ꯈꯪꯕ ꯅꯠꯇꯦ꯫ ꯃꯥꯒꯤ ꯁꯥꯏꯁꯦ ꯅꯣꯡꯃ ꯑꯩꯅ ꯆꯤꯡꯌꯥꯗ ꯊꯦꯡꯅꯩ꯫ ꯑꯗꯨꯗꯅꯦ ꯑꯩꯅ ꯃꯥꯕꯨ ꯎꯈꯣꯡ ꯑꯃꯗ ꯐꯖꯅ ꯉꯥꯊꯍꯟꯕꯅꯦ꯫" ꯋꯥꯍꯩꯗꯨ ꯇꯥꯕꯗ ꯆꯤꯡꯂꯦꯝꯕ ꯑꯃꯗꯤ ꯕꯁꯟꯇ ꯃꯨꯟꯅ ꯃꯨꯟꯅ ꯌꯦꯡꯂꯛꯑꯦ꯫ ꯑꯗꯨꯒ ꯑꯇꯣꯞꯄ ꯄꯨꯜꯂꯤꯕ ꯃꯃꯥꯟꯅꯕꯁꯤꯡ ꯑꯗꯨꯁꯨ ꯔꯣꯃꯤꯌꯣꯗ ꯃꯨꯟꯅ ꯌꯦꯡꯉꯤ꯫ ꯕꯁꯟꯇꯅ ꯈꯣꯏꯔꯥꯡꯅ ꯍꯪꯉꯦ, "ꯑꯦ, ꯑꯩꯒꯤ ꯁꯥꯏꯗꯤ ꯎꯈꯣꯡꯗ ꯉꯥꯊꯍꯜꯂꯒ ꯅꯪꯗꯤ ꯀꯩꯗꯧꯔꯤꯕ?" ꯔꯣꯃꯤꯌꯣꯅ ꯑꯃꯨꯛ ꯅꯣꯛꯐꯦꯠ ꯇꯧꯅ ꯈꯨꯝꯃꯦ, "ꯐꯣꯇꯣ ꯀꯥꯞꯄꯤꯕꯅꯤꯗ꯫ ꯃꯃꯥꯟꯅꯕꯤ ꯀꯌꯥ ꯑꯃꯒ ꯃꯥ ꯂꯥꯛꯑꯦ꯫ ꯑꯗꯨꯗ ꯐꯖꯕ ꯐꯣꯇꯣ ꯑꯃꯅꯤꯇ ꯀꯥꯞꯄꯤꯌꯣ ꯍꯥꯏꯕꯗꯒꯤ ꯑꯩꯅ ꯃꯥꯕꯨ ꯎꯈꯣꯡꯗ ꯐꯖꯅ ꯉꯥꯊꯍꯜꯂꯒ ꯐꯣꯇꯣ ꯀꯥꯞꯄꯅꯤꯗ꯫ ꯑꯁꯤꯕꯨ ꯀꯔꯤ ꯀꯥꯏꯔꯒꯦ?" ꯔꯣꯃꯤꯌꯣꯒꯤ ꯋꯥꯗꯨ ꯇꯥꯕꯗ ꯆꯤꯡꯂꯦꯝꯕ ꯑꯃꯗꯤ ꯑꯇꯣꯞꯄ ꯃꯃꯥꯟꯅꯕ ꯈꯔꯗꯨꯗꯤ ꯅꯣꯛꯑꯦ꯫ ꯑꯗꯨꯒ ꯕꯁꯟꯇꯗꯤ ꯄꯥꯈꯠꯈꯤꯕ꯭ꯔꯥ ꯈꯪꯗꯦ, ꯁꯣꯔ ꯇꯞꯅ ꯍꯣꯜꯂꯦ꯫ ꯑꯗꯨꯒ ꯆꯤꯡꯂꯦꯝꯕꯗ ꯇꯞꯅ ꯍꯥꯏꯔꯛꯑꯦ, "ꯌꯦꯡꯉꯨ ꯇꯨ ꯆꯤꯡꯂꯦꯝꯕ, ꯑꯁꯤꯅꯤ ꯃꯥꯒꯤ ꯍꯥꯏꯕꯕꯨ ꯀꯔꯟ ꯍꯥꯏꯕꯁꯦ ꯃꯥꯒꯤꯗ ꯁꯨꯝ ꯁꯔꯨꯛ ꯊꯨꯡꯂꯕꯅꯤ꯫ ꯑꯁꯤꯗꯕꯨ ꯃꯥꯅ ꯑꯁꯦꯡꯕ ꯍꯥꯏꯕꯗ ꯑꯩꯈꯣꯏꯅ ꯀꯔꯝꯅ ꯊꯥꯖꯒꯅꯤ? ꯊꯥꯖꯕꯁꯨ ꯉꯝꯂꯔꯣꯏ꯫ ꯍꯌꯦꯡ ꯀꯔꯤꯒꯨꯝꯕꯗ ꯅꯪꯅ ꯅꯨꯄꯤ ꯀꯣꯏꯕ ꯇꯥꯔꯕꯗꯤ ꯅꯪꯒꯤ ꯅꯨꯄꯤꯗꯨꯒꯤ ꯃꯔꯝꯗꯁꯨ ꯃꯥꯅ ꯀꯔꯤ ꯀꯔꯤꯅꯣ ꯈꯪꯗꯕ ꯋꯥ ꯃꯌꯥꯝ ꯑꯃꯁꯨ ꯍꯥꯏꯔꯛꯄ ꯌꯥꯔꯤꯕꯅꯤ꯫ ꯅꯨꯄꯤ ꯀꯣꯏꯕ ꯂꯨꯝꯕ ꯆꯠꯄꯗ ꯃꯥꯁꯦ ꯄꯨꯔꯨꯕ ꯌꯥꯕ ꯅꯠꯇꯦ꯫ ꯑꯩꯈꯣꯏ ꯏꯁꯥ ꯑꯩꯈꯣꯏꯒꯤ ꯌꯨꯝꯒꯤ ꯐꯥꯎꯕ ꯁꯥꯄꯣꯟ ꯀꯣꯜꯒꯦꯠꯁꯦ ꯃꯁꯤꯡ ꯊꯤꯉꯝꯗ꯭ꯔꯕꯅꯤ ꯃꯥꯡꯂꯤꯕ꯫ ꯔꯣꯃꯤꯌꯣ ꯈꯣꯏꯒꯤꯗꯤ ꯉꯁꯤ ꯐꯥꯎꯕ ꯁꯥꯄꯣꯟ ꯀꯣꯜꯒꯦꯠꯁꯦ ꯑꯃꯠꯇ ꯐꯥꯎꯕ ꯂꯩꯇꯕꯅꯤ꯫ ꯅꯪ ꯊꯥꯖꯗ꯭ꯔꯒ ꯅꯣꯡꯃ ꯌꯦꯡꯉꯨ, ꯃꯥꯒꯤ ꯀꯥ ꯑꯗꯨꯗ ꯁꯥꯄꯣꯟ ꯀꯣꯜꯒꯦꯠ ꯀꯌꯥꯝ ꯂꯩꯒꯦ ꯍꯥꯏꯕꯗꯣ꯫ ꯃꯥꯅ ꯍꯨꯕꯗ ꯆꯣꯞꯆꯕꯒꯤ ꯆꯥꯡꯁꯦ ꯂꯩꯈꯦꯠ ꯐꯥꯎꯕ ꯍꯨꯕꯅꯤ꯫" ꯔꯣꯃꯤꯌꯣꯗꯤ ꯕꯁꯟꯇꯅ ꯍꯥꯏꯔꯤꯕ ꯋꯥꯍꯩꯁꯤꯡ ꯑꯗꯣ ꯑꯆꯨꯝꯕ ꯉꯥꯛꯇ ꯑꯣꯏꯕꯅ ꯀꯔꯤꯃꯠꯇ ꯈꯨꯝꯕ ꯉꯝꯗ꯭ꯔꯦ꯫ ꯇꯨꯃꯤꯟꯅ ꯑꯗꯨꯝ ꯅꯣꯛꯂꯒ ꯇꯥꯔꯤ꯫ ꯕꯁꯟꯇꯅ ꯑꯃꯨꯛꯀꯁꯨ ꯃꯈꯥ ꯇꯥꯅ ꯍꯥꯏꯔꯦ, "ꯅꯣꯡꯃꯁꯨꯅꯤ ꯆꯤꯡꯂꯦꯝꯕ, ꯃꯇꯝꯗꯨꯗꯤ ꯅꯪ ꯌꯨꯝꯗ ꯂꯩꯇ꯭ꯔꯤ꯫ ꯃꯇꯝꯗꯨꯗ ꯃꯥꯁꯦ ꯑꯩꯈꯣꯏ ꯌꯨꯝꯗ ꯂꯥꯛꯑꯦ꯫ ꯅꯨꯃꯤꯗꯥꯡꯒꯤ ꯃꯇꯝꯅꯤ꯫ ꯑꯩ ꯂꯩꯇꯕ ꯇꯥꯏꯃꯤꯡ ꯑꯗꯨꯗꯅꯤ ꯃꯥꯅ ꯑꯩꯈꯣꯏ ꯏꯃꯥꯗ ꯑꯩꯈꯣꯏ ꯆꯥꯛ ꯆꯥꯅꯔꯤ ꯍꯥꯏꯗꯨꯅ ꯈꯥꯕꯩ ꯑꯝꯇ ꯄꯤꯌꯨ ꯍꯥꯏꯗꯨꯅ ꯑꯩꯈꯣꯏ ꯏꯃꯥꯗ ꯅꯤꯔꯦ꯫ ꯑꯩꯈꯣꯏ ꯏꯃꯥꯁꯨ ꯈꯪꯗꯕꯅꯤꯅ ꯑꯗꯨꯝ ꯄꯤꯔꯦ ꯍꯥꯏ꯫ ꯑꯗꯨꯒ ꯃꯥꯅ ꯈꯥꯕꯩꯗꯨ ꯄꯨꯔꯒ ꯑꯩꯒꯤ ꯉꯥꯅꯨ ꯃꯉꯥ ꯇꯔꯨꯛ ꯂꯣꯏꯕꯗꯣ, ꯑꯗꯨꯒꯤ ꯃꯀꯣꯟꯒꯤ ꯉꯥꯅꯨ ꯃꯔꯨꯝꯁꯤꯡꯗꯣ ꯈꯥꯕꯩꯗꯨꯅ ꯀꯣꯠꯂ ꯀꯣꯠꯂꯒ ꯄꯨꯈꯤꯕꯒꯤ ꯋꯥꯅꯤ꯫ ꯑꯗꯨꯒ ꯑꯃꯨꯛ ꯌꯥꯝꯅ ꯂꯦꯝꯅ ꯈꯥꯕꯩꯗꯨ ꯄꯨꯔꯒ ꯂꯥꯛꯂꯦ꯫ ꯑꯗꯨꯒ ꯑꯩꯈꯣꯏ ꯃꯥꯗ ꯄꯤꯔꯝꯂꯦ꯫ ꯅꯣꯡꯉꯥꯜꯂꯒꯗꯤ ꯉꯥꯅꯨ ꯃꯔꯨꯝꯗꯣ ꯑꯃꯠꯇ ꯂꯩꯔꯝꯗ꯭ꯔꯦ꯫ ꯅꯨꯡꯁꯤꯗ꯭ꯔꯥ? ꯃꯥꯒꯤ ꯄꯣꯠ ꯈꯨꯂꯨꯁꯦ ꯌꯥꯝꯅ ꯂꯦꯝꯅ ꯍꯨꯕꯅꯤ꯫ ꯅꯝꯊꯨꯔꯒ ꯆꯨꯞꯅꯤꯡꯕ ꯖꯥꯠꯅꯤ꯫" ꯔꯣꯃꯤꯌꯣꯅ ꯑꯃꯨꯛ ꯈꯨꯝꯃꯤ, "ꯑꯦ, ꯅꯨꯃꯤꯠꯇꯨꯒꯤ ꯃꯔꯨꯝꯗꯨꯗꯤ ꯑꯩꯅ ꯄꯨꯟꯅ ꯆꯥꯕ ꯅꯠꯇꯦꯗ, ꯑꯩꯈꯣꯏ ꯄꯨꯟꯅ ꯆꯥꯔꯤꯗꯨꯗꯤ꯫" ꯕꯁꯟꯇꯅ ꯑꯃꯨꯛ, "ꯑꯗꯨꯗꯤ ꯅꯪꯅ ꯉꯥꯅꯨ ꯃꯔꯨꯝꯗꯣ ꯑꯩꯈꯣꯏꯗꯒꯤ ꯍꯨꯔꯛꯄꯅꯦ ꯍꯥꯏꯕ ꯈꯪꯗꯕꯒꯤ ꯆꯥꯕꯒꯤ ꯋꯥꯅꯤ꯫" ꯔꯣꯃꯤꯌꯣꯅ ꯃꯈꯥ ꯇꯥꯔꯦ, "ꯑꯁ, ꯆꯤꯡꯂꯦꯝꯕ, ꯅꯨꯃꯤꯠꯇꯨꯀꯣ ꯄꯨꯔꯥ ꯃꯩꯅꯤ ꯕꯁꯟꯇꯅ ꯇꯧꯔꯤꯕ꯫ ꯑꯩꯅ ꯌꯦꯔꯨꯝ ꯑꯣꯐꯔ ꯇꯧꯒꯅꯤ ꯍꯥꯏꯕꯗꯒꯤ ꯅꯨꯃꯤꯗꯥꯡ ꯑꯗꯨꯗ ꯊꯥꯎ, ꯇꯤꯜꯍꯧ, ꯆꯅꯝ ꯂꯩꯕ ꯆꯦꯜꯂꯤ ꯄꯣꯠꯅꯤ꯫ ꯑꯩꯗꯤ ꯑꯁꯣꯝꯗ ꯃꯥꯒꯤ ꯃꯇꯧꯗꯨ ꯎꯔꯒ ꯂꯣꯟꯅ ꯅꯣꯛꯂꯕꯅꯤ꯫ ꯏꯁ, ꯀꯔꯤꯅꯣꯅꯦ ꯅꯨꯃꯤꯠꯇꯨꯒꯤ ꯅꯨꯃꯤꯗꯥꯡ ꯑꯗꯨꯗ ꯕꯁꯟꯇꯅ ꯆꯥꯕ ꯃꯌꯥꯝꯗꯣ? ꯑꯩꯁꯨ ꯃꯉꯣꯟꯗ ꯑꯌꯥꯝꯕꯇꯅꯤ ꯍꯥꯞꯂꯒ ꯄꯤꯖꯔꯤꯕ꯫ ꯍꯌꯦꯡ ꯀꯔꯤꯒꯨꯝꯕ ꯐꯥꯔꯕꯁꯨ ꯃꯥꯁꯨ ꯆꯥꯕ ꯌꯥꯎꯏ ꯍꯥꯏꯅꯕ꯫" ꯕꯁꯟꯇꯅ ꯑꯃꯨꯛ ꯈꯨꯝꯃꯤ, "ꯆꯤꯡꯂꯦꯝꯕ, ꯃꯥꯒꯤ ꯋꯥꯈꯜꯁꯦ ꯃꯩ ꯇꯥꯗ꯭ꯔꯥ? ꯅꯪꯗꯤ ꯃꯇꯝ ꯑꯗꯨꯗ ꯂꯥꯏꯔꯤꯛ ꯀꯟꯅ ꯄꯥꯔꯒ ꯂꯩꯕꯅꯤꯅ ꯑꯩꯈꯣꯏꯒꯁꯨ ꯀꯌꯥ ꯄꯨꯟꯗ꯭ꯔꯦ꯫ ꯑꯗꯨꯕꯨ ꯑꯩꯈꯣꯏꯗꯤ ꯔꯣꯃꯤꯌꯣꯒ ꯉꯟꯅ ꯄꯨꯜꯂꯨꯕꯅꯤꯅ ꯑꯩꯈꯣꯏꯁꯨ ꯍꯧꯖꯤꯛꯇꯤ ꯍꯨꯔꯥꯟꯕ ꯍꯥꯏꯕꯗꯣ ꯐꯖꯅꯗꯤ ꯍꯩꯔꯦꯍꯦ꯫" ꯆꯤꯡꯂꯦꯝꯕꯗꯤ ꯍꯧꯖꯤꯛꯇꯤ ꯃꯈꯣꯏꯅ ꯍꯥꯏꯅꯔꯤꯕ ꯋꯥꯔꯤꯁꯤꯡ ꯑꯗꯨ ꯇꯥꯕ ꯃꯇꯝꯗ ꯒ꯭ꯌꯥꯟ ꯃꯝꯂꯦ꯫ ꯇꯨꯃꯤꯟꯅ ꯑꯗꯨꯝ ꯌꯦꯡꯂꯒ ꯂꯩꯔꯝꯃꯤ꯫ ꯉꯥꯏꯍꯥꯛꯇꯪ ꯂꯩꯔꯒꯗꯤ ꯔꯣꯃꯤꯌꯣꯅ ꯆꯤꯡꯂꯦꯝꯕꯗ ꯃꯈꯥ ꯇꯥꯔꯛꯑꯦ, "ꯆꯤꯡꯂꯦꯝꯕ, ꯑꯩꯈꯣꯏꯒꯤꯗꯤ ꯑꯁꯨꯝꯅ ꯄꯪꯍꯥꯏꯗ ꯍꯥꯏꯅꯕꯅꯤ, ꯉꯥꯡꯅꯕꯅꯤ꯫ ꯅꯪ ꯑꯩꯈꯣꯏꯕꯨꯗꯤ ꯂꯥꯟꯅ ꯈꯟꯒꯅꯨꯀꯣ꯫ ꯃꯔꯨꯞ ꯍꯥꯏꯕꯁꯤꯗꯤ ꯃꯔꯨꯞꯅꯤ꯫ ꯑꯋꯥ ꯅꯨꯡꯉꯥꯏ, ꯈꯨꯗꯣꯡꯊꯤꯕ ꯀꯌꯥ ꯑꯃꯁꯨ ꯑꯩꯈꯣꯏꯒꯤ ꯄꯨꯟꯁꯤꯗ ꯑꯗꯨꯝ ꯊꯦꯡꯅꯔꯛꯄ ꯌꯥꯏ꯫ ꯉꯁꯤ ꯑꯩꯅ ꯇꯧꯔꯤꯕꯁꯤꯡ ꯑꯁꯤꯗꯤ ꯅꯍꯥ ꯑꯃ ꯑꯣꯏꯕꯒꯤ ꯄꯪꯂꯥꯡ ꯂꯥꯡꯕꯅꯤ, ꯄꯪꯉꯥꯎ ꯉꯥꯎꯕꯅꯤ꯫ ꯑꯗꯨꯕꯨ ꯑꯩ ꯉꯁꯤ ꯐꯥꯎꯕ ꯃꯤꯒꯤ ꯊꯃꯣꯏ ꯁꯣꯛꯅꯕ, ꯃꯤꯒꯤ ꯋꯥꯈꯜ ꯅꯨꯡꯉꯥꯏꯇꯅꯕ ꯊꯕꯛꯇꯤ ꯄꯥꯛ ꯇꯧꯗꯦꯗ꯫ ꯉꯁꯥꯏ ꯅꯪꯅ ꯍꯥꯏꯕ ꯅꯨꯄꯤꯗꯣ ꯌꯦꯡꯁꯤ, ꯑꯩꯈꯣꯏꯁꯨ ꯃꯇꯦꯡ ꯄꯥꯡꯒꯦ꯫ ꯑꯗꯨꯒ ꯅꯪꯅꯕꯨ ꯅꯨꯡꯁꯤꯔꯕ, ꯈꯣꯏꯗꯥꯖꯔꯕꯗꯤ ꯀꯣꯏꯅꯕ ꯇꯧꯔꯁꯤ꯫ ꯑꯗꯨꯒ ꯅꯪꯒ ꯃꯥꯒ ꯋꯥꯈꯜ ꯆꯥꯟꯅꯕ ꯑꯣꯏꯔꯒꯅ ꯑꯗꯨꯝ ꯆꯦꯜꯂꯁꯤ꯫ ꯑꯗꯨꯒꯅ ꯅꯪꯒꯤ ꯂꯨꯍꯣꯡꯕꯒꯤ ꯄꯥꯔꯇꯤꯗꯣ ꯁꯥ ꯀꯦꯖꯤ 70ꯃꯨꯛ ꯇꯧꯁꯤ꯫ ꯑꯗꯨꯒ ꯑꯩꯈꯣꯏ ꯃꯁꯦꯟ ꯐꯝꯂꯒ ꯑꯃꯨꯛꯇꯪ ꯐꯖꯅ ꯄꯥꯏꯊꯦꯛꯁꯤ꯫" ꯕꯁꯟꯇꯅ ꯑꯃꯨꯛ ꯃꯈꯥ ꯇꯥꯔꯛꯑꯦ, "ꯌꯦꯡꯉꯨ ꯇꯨ, ꯋꯥ ꯉꯥꯡꯂꯤꯕꯁꯦ ꯑꯁꯦꯡꯕꯁꯨ ꯃꯥꯟꯒꯅꯤ, ꯑꯗꯨꯒ ꯑꯃꯨꯛꯁꯨ ꯀꯥꯔꯟ ꯇꯥꯒꯅꯤ꯫ ꯏꯕꯨꯡꯉꯣ, ꯅꯪ ꯁꯣꯏꯗ꯭ꯔꯕꯅꯤ꯫ ꯅꯪꯅ ꯑꯁꯨꯝꯅ ꯀꯥꯔꯟ ꯑꯗꯨꯝ ꯉꯥꯡꯂꯒ ꯂꯩꯔꯕꯅꯤꯅ ꯅꯣꯡꯃꯗꯤ ꯅꯪꯒꯤ ꯅꯨꯡꯉꯥꯏꯇꯕ ꯈꯪꯗꯦ, ꯀꯔꯤꯒꯨꯝꯕ ꯊꯧꯗꯣꯛ ꯑꯃꯒꯤ ꯃꯔꯝꯗ ꯑꯩꯈꯣꯏꯗ ꯍꯥꯏꯔꯛꯄ ꯇꯥꯔꯕꯗꯤ ꯑꯩꯈꯣꯏꯅ ꯊꯥꯖꯗꯕ ꯍꯥꯏꯕꯁꯦ ꯃꯁꯥꯅ ꯇꯥꯔꯕꯅꯤ꯫" ꯃꯇꯧ ꯑꯁꯨꯝꯅ ꯍꯧꯖꯤꯛꯇꯤ ꯃꯈꯣꯏ ꯃꯁꯦꯟ ꯃꯔꯨꯞ ꯃꯄꯥꯡ ꯑꯃ ꯑꯣꯏꯕꯒꯤ ꯋꯥꯔꯤ ꯀꯌꯥ ꯑꯃ ꯁꯥꯟꯅꯩ, ꯐꯥꯒꯤ ꯀꯌꯥ ꯑꯃꯁꯨ ꯇꯧꯅꯩ꯫ ꯃꯈꯣꯏꯅ ꯍꯥꯏꯅꯔꯤꯕꯁꯤꯡ ꯑꯁꯦ ꯑꯃꯠꯇ ꯐꯥꯎꯕ ꯁꯥꯎꯅꯗꯦ, ꯋꯥꯔꯧꯅꯗꯦ꯫ ꯑꯁꯨꯝꯅ ꯅꯣꯡꯃ ꯅꯤꯅꯤꯒꯤ ꯃꯇꯨꯡꯗ ꯕꯁꯟꯇꯅ ꯐꯖꯅ ꯃꯇꯦꯡ ꯄꯥꯡꯕꯤꯕꯗꯒꯤ ꯉꯁꯤꯗꯤ ꯆꯤꯡꯂꯦꯝꯕꯅ ꯄꯥꯝꯖꯔꯤꯕ, ꯃꯥꯅ ꯉꯥꯎꯖꯔꯤꯕ ꯅꯨꯄꯤ ꯑꯗꯣ ꯃꯥꯒꯤ ꯐꯦꯁꯕꯨꯛ ꯑꯦꯀꯥꯎꯟ ꯀꯔꯤ ꯍꯥꯏꯅ ꯍꯥꯡꯕꯅꯣ ꯍꯥꯏꯕꯁꯨ ꯈꯪꯕ ꯉꯝꯂꯦ꯫ ꯐꯦꯁꯕꯨꯛꯇ ꯃꯥꯒꯤ ꯑꯦꯀꯥꯎꯟ ꯑꯁꯦ ꯊꯣꯏꯕꯤ ꯊꯣꯏꯕꯤ ꯍꯥꯏꯗꯨꯅ ꯍꯥꯡꯂꯝꯃꯤ꯫ ꯆꯤꯡꯂꯦꯝꯕꯁꯨ ꯃꯥꯒꯤ ꯑꯦꯀꯥꯎꯟꯁꯦ ꯈꯪꯕꯗꯒꯤ ꯃꯉꯣꯟꯗ ꯐ꯭ꯔꯦꯟ ꯔꯤꯀ꯭ꯋꯦꯁ ꯊꯥꯖꯤꯜꯂꯦ꯫ ꯑꯗꯨꯒ ꯅꯨꯃꯤꯠ ꯅꯤꯅꯤꯒꯤ ꯃꯇꯨꯡꯗ ꯊꯣꯏꯕꯤꯅꯁꯨ ꯃꯉꯣꯟꯗ ꯑꯦꯛꯁꯦꯞ ꯇꯧꯔꯛꯈꯤ꯫ ꯑꯦꯛꯁꯦꯞ ꯇꯧꯔꯛꯄ ꯃꯇꯝꯗ ꯆꯤꯡꯂꯦꯝꯕ ꯀꯌꯥꯒꯤ ꯃꯇꯤꯛ ꯍꯔꯥꯎꯖꯈꯤ, ꯅꯨꯡꯉꯥꯏꯖꯈꯤ꯫ ꯃꯃꯥꯟꯅꯕ ꯕꯁꯟꯇꯗ ꯐꯥꯎꯕ ꯋꯥꯔꯤ ꯇꯝꯃꯤ꯫ ꯔꯣꯃꯤꯌꯣꯗꯕꯨꯗꯤ ꯆꯤꯡꯂꯦꯝꯕꯅ ꯋꯥꯔꯤ ꯁꯥꯗꯦ꯫ ꯕꯁꯟꯇꯅ ꯆꯤꯡꯂꯦꯝꯕꯗ ꯐꯖꯅ ꯍꯥꯏꯔꯦ, ꯆꯤꯡꯂꯦꯝꯕ, ꯅꯪꯅ ꯈꯣꯏꯗꯥꯖꯕ, ꯅꯪꯅ ꯄꯥꯝꯖꯕ ꯅꯨꯄꯤꯁꯦ ꯍꯧꯖꯤꯛꯇꯤ ꯃꯁꯛꯁꯨ ꯈꯪꯂꯦ꯫ ꯑꯗꯣ ꯅꯪ ꯃꯉꯣꯟꯗ ꯀꯔꯤ ꯍꯥꯏꯗꯨꯅ ꯃꯦꯁꯦꯖ ꯊꯥꯒꯗꯧꯔꯤꯕꯅꯣ?" ꯆꯤꯡꯂꯦꯝꯕꯅ ꯈꯨꯝꯃꯦ, "ꯈꯪꯗꯦ꯫ ꯑꯗꯨꯅ ꯑꯩꯁꯨ ꯀꯔꯤ ꯍꯥꯏꯒꯗꯧꯔꯤꯕꯅꯣ? ꯃꯦꯁꯦꯖ ꯊꯥꯔꯨꯕ ꯃꯇꯝꯗ ꯃꯥꯅ ꯑꯃꯨꯛ ꯂꯥꯟꯅ ꯈꯟꯈꯤꯗꯨꯅ ꯑꯩꯒꯤ ꯑꯦꯀꯥꯎꯟꯁꯦ ꯕ꯭ꯂꯣꯛ ꯇꯧꯔꯛꯀꯗ꯭ꯔꯥ?" ꯕꯁꯟꯇꯅ ꯑꯃꯨꯛ ꯈꯨꯝꯃꯦ, "ꯑꯗꯨꯗꯤ ꯈꯪꯗꯦ꯫ ꯋꯥ ꯍꯥꯏꯕ, ꯃꯦꯁꯦꯖ ꯊꯥꯕꯒꯤꯁꯨ ꯃꯈꯥ ꯄꯣꯜꯂꯤꯗ꯫ ꯐꯖꯅ ꯊꯃꯣꯏ ꯁꯦꯡꯅ, ꯌꯥꯝꯅ ꯆꯝꯅ ꯊꯥꯎ꯫ ꯅꯪꯅ ꯍꯥꯏꯅꯤꯡꯕꯁꯤꯡ ꯑꯗꯣ ꯃꯉꯣꯟꯗ ꯐꯖꯅ ꯍꯥꯏꯌꯨ꯫ ꯑꯗꯨꯒ ꯍꯥꯟꯅꯅ ꯃꯉꯣꯟꯗ ꯅꯨꯡꯁꯤ ꯈꯣꯏꯗꯥꯖꯩ ꯍꯥꯏꯗꯨꯅꯗꯤ ꯋꯥꯔꯤ ꯁꯥꯔꯨꯅꯨ꯫" ꯆꯤꯡꯂꯦꯝꯕꯅ ꯈꯨꯝꯃꯤ, "ꯑꯗꯨꯕꯨꯗꯤ ꯈꯪꯉꯤꯗ꯫ ꯑꯩ ꯍꯣꯔꯦꯟ ꯅꯨꯃꯤꯗꯥꯡꯗꯒꯤ ꯃꯉꯣꯟꯗ ꯃꯦꯁꯦꯖ ꯊꯥꯔꯒ ꯌꯦꯡꯒꯦ꯫" ꯑꯁꯨꯝꯅ ꯆꯤꯡꯂꯦꯝꯕ ꯑꯃꯗꯤ ꯕꯁꯟꯇ ꯋꯥꯔꯤ ꯁꯥꯟꯅꯔꯦ꯫ ꯕꯁꯟꯇꯅꯁꯨ ꯆꯤꯡꯂꯦꯝꯕꯗ ꯄꯥꯎꯇꯥꯛ ꯀꯌꯥ ꯑꯃ ꯄꯤꯔꯦ꯫ ꯍꯥꯏꯕꯒ ꯇꯧꯕꯒ ꯅꯨꯃꯤꯗꯥꯡꯒꯤ ꯃꯇꯝꯗꯅꯤ ꯆꯤꯡꯂꯦꯝꯕꯅ ꯊꯣꯏꯕꯤꯒꯤ ꯑꯦꯀꯥꯎꯟꯗ ꯃꯦꯁꯦꯖ ꯊꯥꯈꯤ꯫ ꯑꯗꯨꯕꯨ ꯊꯣꯏꯕꯤꯗꯤ ꯃꯥꯅ ꯊꯥꯔꯤꯕ ꯃꯦꯁꯦꯖ ꯑꯗꯣ ꯄꯥꯗꯤ ꯄꯥꯏ, ꯀꯔꯤꯃꯠꯇ ꯍꯥꯏꯔꯛꯈꯤꯗꯦ, ꯈꯨꯝꯂꯛꯈꯤꯗꯦ꯫ ꯆꯤꯡꯂꯦꯝꯕꯅ ꯊꯥꯈꯤꯕ ꯃꯦꯁꯦꯖ ꯑꯗꯨꯃꯛꯇꯤ ꯌꯥꯝꯅ ꯆꯝꯅ ꯑꯁꯨꯝꯅ ꯊꯥꯈꯤꯕꯅꯤ, "ꯁꯤꯁꯇꯔ, ꯅꯪꯒꯤ ꯚꯤꯗꯤꯑꯣꯁꯤꯡ ꯑꯁꯦ ꯌꯦꯡꯕ ꯌꯥꯝꯅ ꯅꯨꯡꯉꯥꯏ꯫ ꯅꯨꯡꯇꯤ ꯅꯨꯃꯤꯠ ꯈꯨꯗꯤꯡꯒꯤ ꯐꯖ ꯐꯖꯕ ꯚꯤꯗꯤꯑꯣ ꯀꯌꯥ ꯑꯃ ꯊꯥꯕꯤꯔꯛꯎ꯫" ꯑꯁꯨꯝꯅ ꯌꯥꯝꯅ ꯆꯝꯕ ꯋꯥꯔꯣꯜ ꯑꯃꯈꯛꯇꯅꯤ ꯆꯤꯡꯂꯦꯝꯕꯅ ꯏꯈꯤꯕ꯫ ꯃꯦꯁꯦꯖꯇꯨ ꯄꯥꯔꯒ ꯊꯣꯏꯕꯤꯅ ꯄꯥꯎꯈꯨꯝ ꯄꯤꯔꯛꯈꯤꯗꯕ ꯇꯥꯔꯕꯁꯨ, ꯃꯊꯪꯒꯤ ꯑꯌꯨꯛꯇꯗꯤ ꯆꯤꯡꯂꯦꯝꯕꯅ ꯐꯦꯁꯕꯨꯛ ꯄꯥꯏꯕꯒ ꯊꯣꯏꯕꯤꯒꯤ ꯃꯦꯁꯦꯖ ꯑꯃ ꯆꯤꯡꯂꯦꯝꯕꯗ ꯂꯩꯔꯝꯃꯤ꯫ ꯆꯤꯡꯂꯦꯝꯕꯁꯨ ꯃꯦꯁꯦꯖꯇꯨ ꯂꯩꯔꯝꯕ ꯃꯇꯝꯗ ꯌꯥꯝꯅ ꯍꯔꯥꯎꯖꯈꯤ꯫ ꯃꯦꯁꯦꯖꯇꯨ ꯍꯥꯡꯕꯒ ꯑꯁꯨꯝꯅ ꯏꯔꯝꯃꯤ, "ꯊꯥꯒꯠꯆꯔꯤ꯫ ꯑꯦꯛꯇꯤꯡ ꯌꯥꯝꯅ ꯍꯩꯕꯗꯤ ꯅꯠꯇꯦꯗ, ꯄꯥꯝꯖꯕꯒꯤ ꯁꯨꯝ ꯇꯧꯔꯤꯕ ꯍꯥꯏꯕꯗꯨꯅꯤ꯫ ꯑꯩ ꯇ꯭ꯔꯥꯏ ꯇꯧꯔꯒꯗꯤ ꯌꯦꯡꯒꯦ꯫" ꯆꯤꯡꯂꯦꯝꯕ ꯊꯣꯏꯕꯤꯒꯤ ꯃꯦꯁꯦꯖꯇꯨ ꯄꯥꯕꯗ ꯌꯥꯝꯅ ꯍꯔꯥꯎꯖꯔꯝꯃꯤ, ꯄꯦꯟꯖꯔꯝꯃꯤ꯫ ꯃꯥꯅ ꯊꯥꯈꯤꯕ ꯃꯦꯁꯦꯖ ꯑꯃ ꯊꯣꯏꯕꯤꯅ ꯄꯥꯎꯈꯨꯝ ꯄꯤꯕꯤꯔꯛꯄꯗ ꯍꯔꯥꯎꯕ ꯍꯦꯟꯈꯤꯗꯨꯅ ꯃꯍꯥꯛ ꯀꯥ ꯃꯅꯨꯡ ꯑꯗꯨꯗ ꯀꯟꯅ ꯀꯟꯅ ꯆꯣꯡꯂꯝꯃꯤ, ꯂꯥꯎꯔꯝꯃꯤ꯫ ꯑꯗꯨꯒ ꯑꯃꯨꯛꯀꯁꯨ ꯃꯦꯁꯦꯖ ꯊꯥꯒꯦ ꯍꯥꯏꯗꯨꯅ ꯃꯦꯁꯦꯖ ꯏꯔꯦ꯫ ꯃꯇꯝ ꯑꯗꯨꯗ ꯊꯣꯏꯕꯤ ꯑꯣꯟꯂꯥꯏꯟ ꯂꯥꯛꯇ꯭ꯔꯦ꯫ ꯉꯥꯏꯍꯥꯛꯇꯪ ꯂꯩꯔꯒꯗꯤ ꯊꯣꯏꯕꯤꯁꯨ ꯑꯣꯟꯂꯥꯏꯟꯗ ꯂꯥꯛꯂꯦ꯫ ꯆꯤꯡꯂꯦꯝꯕꯒꯤ ꯃꯦꯁꯦꯖꯇꯣ ꯊꯣꯏꯕꯤꯅ ꯄꯥꯔꯦ꯫ ꯄꯥꯕ ꯂꯣꯏꯕꯒ ꯊꯣꯏꯕꯤꯅ ꯑꯃꯨꯛꯀ ꯄꯥꯎꯈꯨꯝ ꯄꯤꯔꯛꯏ, "ꯂꯥꯏꯀꯤ ꯄꯥꯏꯕ꯭ꯔꯥ? ꯑꯩꯒꯤ ꯚꯤꯗꯤꯑꯣꯁꯤꯡꯗꯤ ꯐꯦꯁꯕꯨꯛꯇꯗꯤ ꯑꯞꯂꯣꯗ ꯇꯧꯗꯕꯅꯤ꯫ ꯑꯇꯣꯞꯄ ꯀꯅꯥꯒꯨꯝꯕꯅꯕꯨꯗꯤ ꯁꯤꯌꯥꯔ ꯇꯧꯕꯅꯦ꯫ ꯑꯗꯣ ꯂꯥꯏꯀꯤꯗ ꯑꯩꯒꯤ ꯚꯤꯗꯤꯑꯣ ꯌꯥꯎꯕꯅꯦ꯫ ꯑꯗꯣ ꯌꯦꯡꯉꯨ꯫ ꯑꯩꯒꯤ ꯑꯥꯏꯗꯤꯅ ꯑꯁꯤꯅꯤ꯫" ꯑꯁꯨꯝꯅ ꯃꯥꯒꯤ ꯑꯥꯏꯗꯤ ꯑꯗꯨꯁꯨ ꯊꯣꯏꯕꯤꯅ ꯊꯥꯔꯛꯂꯝꯃꯤ꯫ ꯆꯤꯡꯂꯦꯝꯕꯅ ꯑꯃꯨꯛ ꯃꯦꯁꯦꯖꯇꯨ ꯄꯥꯔꯒ ꯑꯁꯨꯝꯅ ꯈꯨꯝꯃꯤ, "ꯑꯩꯗꯤ ꯂꯥꯏꯀꯤ ꯄꯥꯏꯗꯦ꯫ ꯑꯗꯣ ꯅꯪꯅ ꯂꯥꯏꯀꯤꯗ ꯊꯥꯕ ꯚꯤꯗꯤꯑꯣꯁꯤꯡꯗꯣ ꯑꯩꯒꯤ ꯃꯦꯁꯦꯖꯇꯁꯨ ꯑꯗꯨꯝ ꯁꯤꯌꯥꯔ ꯇꯧꯕꯤꯔꯛꯄ ꯌꯥꯒꯗ꯭ꯔꯥ?" ꯊꯣꯏꯕꯤꯅ ꯑꯃꯨꯛ ꯈꯨꯝꯂꯛꯏ, "ꯍꯣꯏ, ꯊꯥꯔꯛꯀꯦ꯫ ꯑꯩꯒꯤ ꯚꯤꯗꯤꯑꯣꯗꯣ ꯐꯖꯗꯤ ꯐꯖꯗꯕꯅꯤ, ꯅꯣꯛꯅꯒꯅꯨꯀꯣ꯫" ꯆꯤꯡꯂꯦꯝꯕꯅ ꯈꯨꯝꯈꯤ, "ꯌꯥꯝ ꯐꯖꯩ꯫ ꯅꯪꯒꯤ ꯚꯤꯗꯤꯑꯣꯁꯦ ꯌꯦꯡꯕꯒꯤ ꯄꯦꯟꯕ ꯅꯥꯏꯗꯦ꯫ ꯑꯩꯗꯤ ꯍꯟꯖꯤꯟ ꯍꯟꯖꯤꯟ ꯅꯪꯒꯤ ꯚꯤꯗꯤꯑꯣꯁꯦ ꯑꯗꯨꯝ ꯌꯦꯡꯂꯒ ꯂꯩ꯫ ꯑꯌꯨꯛꯀꯤꯁꯨ ꯅꯨꯃꯤꯗꯥꯡꯒꯤꯁꯨ ꯑꯗꯨꯝ ꯌꯦꯡꯕꯅꯦ꯫ ꯑꯩꯅ ꯃꯦꯁꯦꯖ ꯊꯥꯖꯕꯗ ꯅꯪꯅ ꯄꯥꯎꯈꯨꯝ ꯄꯤꯕꯤꯔꯛꯄꯁꯦ ꯑꯩ ꯌꯥꯝꯅ ꯍꯔꯥꯎꯖꯩ, ꯅꯨꯡꯉꯥꯏꯖꯩ꯫ ꯑꯗꯣ ꯂꯥꯏꯀꯤꯗ ꯊꯥꯕ ꯚꯤꯗꯤꯑꯣꯁꯤꯡ ꯑꯩꯉꯣꯟꯗꯁꯨ ꯑꯗꯨꯝ ꯊꯥꯕꯤꯔꯛꯎꯀꯣ꯫ ꯈꯪꯗꯦꯗ, ꯅꯪꯒꯤ ꯚꯤꯗꯤꯑꯣꯁꯤ ꯌꯦꯡꯂꯒ ꯑꯩꯗꯤ ꯋꯥꯈꯜꯁꯦ ꯄꯨꯛꯅꯤꯡꯗ ꯅꯨꯡꯉꯥꯏ꯫ ꯅꯪꯗꯤ ꯅꯁꯛꯁꯨ ꯐꯖꯩ, ꯑꯗꯨꯒ ꯅꯪꯅ ꯇꯧꯔꯨ ꯇꯧꯔꯨꯕ ꯑꯦꯛꯇꯤꯡ ꯈꯨꯗꯤꯡꯃꯛꯁꯦ ꯂꯣꯏꯅ ꯏꯄꯛꯇ ꯄꯛꯆꯩ꯫" ꯑꯁꯨꯝꯅ ꯆꯤꯡꯂꯦꯝꯕꯅ ꯏꯕ ꯃꯦꯁꯦꯖꯁꯤꯡ ꯑꯁꯤꯗ ꯊꯣꯏꯕꯤꯅ ꯄꯥꯕꯗ ꯍꯦꯟꯅꯁꯨ ꯍꯔꯥꯎꯖꯔꯝꯃꯤ꯫ ꯅꯨꯄꯤ ꯍꯥꯏꯕꯁꯤꯗꯤ ꯐꯖꯩ, ꯅꯤꯡꯊꯤꯖꯩ ꯍꯥꯏꯕꯗ ꯍꯔꯥꯎꯗꯕ ꯀꯅꯥꯕꯨ ꯂꯩꯒꯅꯤ? ꯊꯣꯏꯕꯤꯁꯨ ꯃꯥꯒꯤ ꯋꯥꯈꯜꯗ ꯏꯅꯣꯠ ꯑꯃ ꯐꯥꯎꯔꯛꯂꯝꯃꯤ꯫ ꯃꯥꯒꯤ ꯚꯤꯗꯤꯑꯣꯕꯨ ꯅꯤꯡꯊꯤꯖꯩ, ꯃꯥꯅ ꯇꯧꯕ ꯑꯦꯛꯇꯤꯡꯁꯤꯡ ꯑꯁꯦ ꯏꯄꯛꯇ ꯄꯛꯆꯩ ꯍꯥꯏꯔꯛꯄꯁꯤꯅ ꯊꯣꯏꯕꯤ ꯍꯧꯖꯤꯛꯇꯤ ꯃꯤꯡꯁꯦꯜ ꯃꯃꯥꯡꯗ ꯂꯦꯞꯂꯒ ꯃꯇꯣꯝꯇ ꯅꯣꯛꯆꯔꯝꯃꯤ, ꯍꯔꯥꯎꯖꯔꯝꯃꯤ꯫ ꯑꯗꯨꯒ ꯃꯉꯣꯟꯗ ꯃꯦꯁꯦꯖ ꯊꯥꯔꯛꯂꯤꯕ ꯆꯤꯡꯂꯦꯝꯕ ꯍꯥꯏꯕꯁꯦ ꯀꯅꯥꯅꯣ ꯀꯔꯤꯅꯣ ꯍꯥꯏꯗꯨꯅ ꯃꯥꯒꯤ ꯄ꯭ꯔꯣꯐꯥꯏꯜ ꯌꯦꯡꯉꯤ꯫ ꯅꯨꯃꯤꯠꯁꯤꯒꯤ ꯃꯇꯨꯡꯗꯒꯤ ꯊꯣꯏꯕꯤꯅ ꯍꯔꯥꯎꯕ ꯅꯨꯡꯉꯥꯏꯖꯕ ꯀꯌꯥꯗꯨꯅ ꯐꯖ ꯐꯖꯕ ꯑꯦꯛꯇꯤꯡ ꯀꯌꯥ ꯑꯃ ꯇꯧꯗꯨꯅ ꯂꯥꯏꯀꯤ ꯚꯤꯗꯤꯑꯣ ꯑꯌꯥꯝꯕ ꯆꯤꯡꯂꯦꯝꯕꯗ ꯊꯥꯔꯝꯃꯤ꯫ ꯆꯤꯡꯂꯦꯝꯕꯁꯨ ꯃꯥꯒꯤ ꯚꯤꯗꯤꯑꯣꯁꯤꯡ ꯑꯁꯤꯕꯨ ꯌꯦꯡꯖꯔꯒ ꯌꯥꯝꯅ ꯄꯦꯟꯖꯔꯝꯃꯤ, ꯅꯨꯡꯉꯥꯏꯖꯔꯝꯃꯤ꯫ ꯃꯃꯥꯟꯅꯕ ꯕꯁꯟꯇꯗꯁꯨ ꯋꯥꯔꯤ ꯈꯨꯗꯤꯡꯃꯛ ꯂꯣꯏꯅ ꯇꯝꯂꯦ, ꯍꯥꯏꯔꯦ꯫ ꯃꯥꯅ ꯃꯦꯁꯦꯖ ꯊꯥꯕꯗꯁꯨ ꯊꯣꯏꯕꯤꯅ ꯈꯨꯝꯕꯤꯔꯛꯂꯦ, ꯑꯗꯨꯒ ꯃꯥꯒꯤ ꯚꯤꯗꯤꯑꯣ ꯑꯌꯥꯝꯕꯁꯨ ꯁꯤꯌꯥꯔ ꯇꯧꯕꯤꯔꯛꯂꯦ ꯍꯥꯏꯗꯨꯅ ꯌꯥꯝꯅ ꯋꯥꯈꯜ ꯅꯨꯡꯉꯥꯏꯅ ꯆꯤꯡꯂꯦꯝꯕꯅ ꯕꯁꯟꯇꯗ ꯋꯥꯔꯤ ꯀꯌꯥ ꯑꯃ ꯇꯝꯂꯦ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫